ꯆꯠꯂꯁꯤꯔ ꯁꯤꯗꯒꯤꯗꯤ ꯑꯩꯅ ꯃꯤꯁꯄꯨ ꯂꯥꯞꯅ ꯊꯝꯕ ꯀꯩꯁꯨ ꯄꯥꯝꯗ꯭ꯔꯦ ꯃꯤꯁꯅ ꯑꯩ ꯄꯥꯝꯗꯦꯅ ꯍꯥꯏꯔꯒꯁꯨ ꯑꯩ ꯃꯤꯁꯅꯅꯦ ꯅꯪ ꯑꯩꯅ ꯄꯤꯅꯤꯡꯉꯤꯕ ꯄꯥꯎꯈꯨꯝꯁꯦ ꯅꯪ ꯈꯪꯉꯕ ꯅꯠꯇ꯭ꯔꯣ ꯑꯩ ꯅꯍꯥꯟ ꯀꯩ ꯈꯜꯂꯨꯗꯦ ꯑꯩꯅꯁꯨ ꯅꯪꯕꯨ ꯃꯇꯝ ꯄꯨꯝꯅꯃꯛꯇ ꯅꯨꯡꯁꯤꯗꯨꯅ ꯂꯥꯛꯂꯤꯕꯁꯦ ꯆꯥꯔꯣꯗꯅ ꯃꯤꯁ ꯑꯩ ꯈꯨꯠꯁꯦ ꯀꯌꯥ ꯊꯥꯡꯒꯠꯄ ꯅꯨꯡꯉꯥꯏꯗꯧ ꯃꯥꯟꯗꯦ ꯏꯁꯥꯁꯦ ꯄꯪꯁꯣꯛꯇ ꯁꯣꯛꯇꯕ ꯑꯗꯣ ꯃꯤꯁꯅ ꯋꯥꯔꯗꯤ ꯑꯩ ꯀꯣꯟꯅ ꯂꯧꯔꯒ ꯑꯗꯨꯝ ꯆꯥꯔꯒꯦ ꯋꯥꯕꯒꯤ ꯅꯠꯇꯤꯌꯦ ꯅꯪꯅ ꯅꯨꯡꯉꯥꯏꯇ꯭ꯔꯗꯤ ꯑꯩ ꯑꯗꯨꯝ ꯏꯟꯕꯤꯔꯛꯑꯒꯦ ꯀꯤꯒꯅꯨ ꯀꯩꯁꯨ ꯇꯧꯔꯣꯏ ꯌꯥꯔꯦ ꯃꯤꯠꯇꯣ ꯄꯥꯡꯊꯣꯛ ꯍꯧꯖꯤꯛꯇꯤ ꯃꯣꯏꯁꯨ ꯆꯠꯈ꯭ꯔꯕꯅꯤꯅ ꯑꯩꯈꯣꯏꯁꯨ ꯆꯠꯅꯕ ꯇꯧꯔꯁꯤꯔꯥ ꯑꯃꯨꯛ ꯑꯩꯈꯣꯏꯅꯤꯗ ꯑꯃꯨꯛ ꯃꯥꯅꯦ ꯌꯥꯝ ꯍꯥꯎꯏꯉꯣ 이제 오아이기도 이신 오이는 할비라모 ꯏꯁꯦꯟ ꯌꯥꯔꯦꯁꯦ ꯑꯩ ꯇꯧꯒꯦꯁꯦ ꯉꯥꯛ ꯄꯣꯊꯥꯎꯁꯦ 이발 에이 좀 떨어게다 ꯌꯥꯔꯦꯁꯦ ꯑꯩ ꯑꯗꯨꯝ ꯇꯧꯊꯣꯔꯛꯀꯦ ꯌꯦꯡꯉꯨ 이발 능부 에이 좀 떠오기미 ꯌꯥꯔꯅꯤ ꯀꯩꯗꯧꯔꯒꯦ ꯏꯁꯦꯟ ꯑꯩ ꯑꯗꯨꯝ ꯇꯧꯊꯣꯔꯛꯀꯦ ꯀꯩꯗꯧꯔꯒꯦ 이발 능 떠오리 타박시 쟤네 우라디네 바람 따바 따래고 에이 도시암다 ꯌꯥꯅꯤ ꯑꯃꯅꯤ ꯅꯪꯕꯣ ꯅꯥꯎꯆꯥ ꯖꯦꯕꯤ ꯏꯁꯤꯡ ꯊꯛꯁꯤꯁꯦ ꯊꯦꯡꯛ ꯌꯨ ꯃꯤꯁ ꯌꯥꯔꯦ ꯇꯧꯔꯨꯔꯅꯨ ꯅꯁꯥꯗꯣ ꯂꯣꯏ ꯊꯤꯟꯗꯣꯛꯄ ꯇꯥꯔꯦ 떠오지 ꯃꯤꯁꯅꯕꯨ ꯁꯨꯃꯥꯏꯅ ꯇꯧꯅꯤ ꯍꯥꯏꯔꯗꯤꯅꯦ ꯅꯨꯃꯤꯠ ꯈꯨꯗꯤꯡ ꯇꯧꯖꯒꯦ ꯍꯥꯏꯔꯤꯕꯅꯤ ꯋꯥ ꯉꯥꯡꯕꯗꯤ ꯐꯖꯅ ꯍꯩꯔꯦꯅꯦ ꯍꯧꯖꯤꯛ ꯆꯠꯂꯗꯣꯏꯔꯣ ꯑꯩ ꯉꯁꯤ ꯆꯠꯄ ꯇꯥꯔꯦ ꯍꯣꯏ ꯑꯗꯨꯗꯤ ꯐꯖꯅ ꯆꯠꯂꯨꯀꯣ ꯃꯤꯁ ꯑꯩ ꯍꯜꯂꯛꯄ ꯐꯥꯎꯕꯗꯗꯤ ꯋꯥꯔꯁꯨ ꯋꯥꯅ ꯉꯥꯏꯕꯤꯔꯝꯃꯨꯀꯣ ꯃꯤꯁ ꯑꯩꯅ ꯉꯁꯤ ꯃꯤꯁꯇ ꯁꯤꯕꯤꯔꯝꯒꯗꯕ ꯂꯤꯛꯁꯦ ꯑꯩꯅ ꯍꯜꯂꯛꯇ꯭ꯔꯤ ꯐꯥꯎꯕꯗꯗꯤ ꯃꯤꯁꯀꯤ ꯉꯛꯁꯝꯗꯒꯤ ꯈꯛ ꯂꯧꯊꯣꯛꯀꯦ ꯈꯟꯒꯅꯨꯀꯣ 미스, 거꾸는 씨. ꯍꯣꯏ. 미스, 저기. Hello. Hello. ꯑꯩ ꯈꯪꯕꯤꯕ ꯅꯠꯇ꯭ꯔꯣ? ꯀꯅꯥ ꯑꯣꯏꯕꯤꯔꯕꯅꯣ? ꯑꯩ ꯕ꯭ꯔꯦꯅꯤꯅꯦ. ꯂꯨꯍꯣꯡꯕꯒꯤ ꯃꯇꯥꯡꯁꯦ ꯏꯁꯥꯅ ꯌꯥꯕꯤꯔꯕ ꯅꯠꯇ꯭ꯔꯣ? ꯄꯥꯕꯨꯡ, ꯍꯌꯦꯡꯗꯤ ꯅꯆꯥꯒꯤ ꯂꯨꯍꯣꯡꯕ ꯅꯨꯃꯤꯠꯅꯤ. ꯅꯆꯥꯅ ꯈꯣꯏꯗꯥꯖꯕ ꯃꯍꯥ ꯑꯗꯨꯒ ꯂꯨꯍꯣꯡꯒꯗꯧꯔꯤ. ꯀꯔꯤꯒꯨꯝꯕ ꯄꯥꯕꯨꯡꯁꯨ ꯑꯩꯈꯣꯏꯒꯤ ꯏꯔꯛꯇ ꯇꯤꯜꯂꯝꯂꯕꯗꯤ ꯅꯆꯥꯒꯤ ꯅꯨꯡꯉꯥꯏꯔꯕ ꯅꯨꯃꯤꯠ ꯑꯁꯤꯗ ꯄꯥꯕꯨꯡꯁꯨ ꯁꯣꯏꯗꯅ ꯌꯥꯎꯔꯝꯒꯅꯤꯀꯣ. ꯑꯩꯒꯤꯗꯤ ꯄꯣꯛꯂꯛꯄꯗꯒꯤ ꯏꯃꯥꯁꯨ ꯏꯄꯥꯁꯨ ꯃꯁꯛ ꯎꯖꯔꯛꯇꯦ. ꯑꯗꯨꯕꯨ ꯄꯥꯕꯨꯡꯅ ꯑꯩꯕꯨ ꯏꯍꯥꯟ ꯍꯥꯟꯅ ꯆꯦꯠꯅ ꯀꯣꯟꯁꯤꯟꯕꯤꯕ ꯅꯨꯃꯤꯠ ꯑꯗꯨꯗꯒꯤ
ꯄꯥꯕꯨꯡ ꯍꯣꯏꯅ ꯑꯄꯣꯛꯄ 이마수 이빠수네 하는 간적이 ꯍꯧꯖꯤꯛꯃꯛꯀꯤꯗꯤ ꯅꯪꯅ ꯄꯥꯎꯈꯨꯝ ꯑꯃꯠꯇ ꯄꯤꯕꯤꯗ꯭ꯔꯁꯨ ꯑꯩꯅ ꯍꯥꯏꯒꯗꯧꯔꯤꯕ ꯋꯥꯐꯝꯁꯤꯃꯇꯪꯗꯤ ꯅꯪ ꯐꯖꯅ ꯇꯥꯕꯤꯌꯨ ꯍꯟꯗꯛ ꯃꯄꯣꯛꯁꯤꯗ ꯅꯪꯕꯨ ꯑꯩꯒꯤ ꯑꯣꯏꯅ ꯐꯪꯍꯟꯕꯤꯕ ꯅꯪꯒ ꯊꯦꯡꯅꯍꯟꯕꯤꯕꯁꯦ ꯑꯩꯒꯤꯗꯤ ꯈ꯭ꯋꯥꯏꯗꯒꯤ ꯂꯥꯏꯕꯛ ꯐꯕꯅꯤ ꯑꯩꯒꯤ ꯅꯨꯡꯉꯥꯏꯕꯒꯤ ꯍꯧꯔꯛꯐꯝꯁꯨ ꯅꯍꯥꯛꯅꯤ ꯄꯨꯝꯅꯃꯛꯁꯦ ꯅꯍꯥꯛꯅ ꯑꯣꯏꯍꯜꯂꯛꯄꯅꯤ ꯍꯌꯦꯡꯒꯤ ꯅꯨꯃꯤꯠꯁꯦ ꯌꯧꯔꯛꯀꯅꯤ ꯈꯟꯕꯗ ꯏꯁꯥꯁꯦ ꯍꯧꯖꯤꯛꯇꯒꯤ ꯍꯧꯅ ꯂꯩꯐꯝ ꯈꯪꯗ꯭ꯔꯦ ꯍꯌꯦꯡꯒꯤ ꯅꯨꯃꯤꯠꯁꯦ ꯉꯁꯤꯃꯛ ꯍꯦꯛꯇ ꯑꯣꯏꯍꯟꯅꯤꯡꯉꯤ ꯅꯪꯅ ꯑꯩꯒꯤ ꯅꯥꯛꯇ ꯂꯥꯛꯇꯨꯅ ꯅꯪꯕꯨ ꯅꯨꯃꯤꯠ ꯈꯨꯗꯤꯡꯒꯤ ꯎꯖꯕ ꯐꯪꯂꯅꯤ ꯃꯤꯀꯨꯞꯁꯤꯃꯛꯅꯤ ꯑꯩꯅ ꯃꯇꯝ ꯀꯨꯏꯅꯗꯒꯤ ꯉꯥꯏꯖꯔꯛꯄ ꯅꯤꯡꯖꯔꯛꯄ ꯃꯪꯂꯥꯟ ꯑꯗꯨꯃꯛ ꯉꯁꯤꯗꯤ ꯃꯪꯂꯥꯟ ꯑꯗꯨꯃꯛ ꯇꯥꯏꯕꯪꯗꯃꯛ ꯐꯪꯅꯒꯗꯧꯔꯤ ꯃꯥꯂꯦꯝꯒꯤ ꯅꯨꯡꯉꯥꯏꯕ ꯄꯨꯝꯕ ꯅꯐꯝꯗꯁꯨ ꯐꯪꯍꯟꯒꯅꯤ ꯑꯩꯒꯤ ꯁꯪꯁꯥꯔꯗ ꯅꯪꯕꯨꯁꯨ ꯃꯅꯤꯡ ꯇꯝꯅ ꯇꯤꯜꯍꯟꯒꯅꯤ ꯑꯩ ꯈꯛꯇꯒꯤ ꯑꯩꯒꯤ ꯃꯤꯁ ꯅꯨꯡꯁꯤꯕꯤꯅꯤ